ꯃꯥꯏꯕ ꯑꯗꯨꯅ ꯑꯁꯨꯝꯅ ꯈꯨꯝꯂꯛꯏ, "ꯏꯕꯦꯝꯃ, ꯈꯨꯔꯥ ꯍꯥꯏꯒꯦ ꯇꯥꯎ, ꯅꯨꯄꯥ ꯑꯁꯤ ꯇꯁꯦꯡꯅ ꯑꯉꯥꯎꯕꯃꯛꯇꯤ ꯅꯠꯇꯦ, ꯍꯦꯂꯣꯏ ꯑꯇꯣꯟꯕꯤ ꯄꯥꯝꯗꯅ ꯉꯥꯎꯔꯤꯕꯅꯤ." ꯂꯩꯁꯥꯕꯤ ꯑꯗꯨꯅ, "ꯑꯗꯨꯗꯤ ꯐꯔꯦ ꯈꯨꯔꯥ ꯍꯣꯏꯅ ꯄꯨꯔꯛꯂꯤꯕ ꯉꯥꯁꯦ ꯊꯣꯡꯂꯒ ꯆꯥꯃꯤꯟꯅꯔꯁꯤ꯫ ꯑꯩ ꯍꯦꯛꯇ ꯊꯣꯡꯂꯒꯦ, ꯑꯗꯨꯒ ꯈꯨꯔꯥꯅ ꯃꯃꯥꯗꯗꯤ ꯑꯁꯨꯝꯅ ꯍꯥꯏꯕꯤꯕ ꯇꯥꯔꯦ, ꯅꯆꯥꯅꯨꯄꯥ ꯑꯣꯡꯅꯕ ꯂꯥꯏꯗꯣ ꯆꯠꯈ꯭ꯔꯦ, ꯑꯗꯨꯅ ꯑꯃꯅ ꯃꯍꯨꯠ ꯊꯨꯅ ꯁꯤꯟꯗꯕ ꯌꯥꯗ꯭ꯔꯦ, ꯑꯗꯨꯅ ꯉꯁꯤꯃꯛ ꯍꯦꯂꯣꯏ ꯑꯇꯣꯟꯕꯤ ꯁꯥꯔꯤꯕꯤ ꯂꯩꯁꯥꯕꯤ ꯑꯁꯤꯒ ꯂꯨꯍꯣꯡꯕꯤꯗꯕ ꯌꯥꯗꯦ ꯇꯥꯛꯄꯤꯔꯣ꯫ ꯈꯨꯔꯥꯁꯨ ꯑꯉꯥꯎꯕ ꯐꯍꯟꯕꯒꯤ ꯗꯈꯤꯅꯥ ꯆꯥꯎꯅ ꯂꯧꯕꯤꯔꯣ, ꯑꯩꯁꯨ ꯅꯨꯄꯥꯁꯦ ꯑꯩꯒꯤ ꯑꯣꯏꯍꯧꯔꯒꯦ." ꯃꯥꯏꯕ ꯑꯗꯨꯁꯨ ꯂꯩꯁꯥꯕꯤ ꯑꯗꯨꯒꯤ ꯋꯥꯗꯨꯗ ꯌꯥꯔꯗꯨꯅ ꯃꯈꯣꯏ ꯑꯅꯤ ꯃꯄꯥꯟ ꯊꯣꯛꯃꯤꯟꯅꯔꯛꯂꯦ꯫ ꯃꯥꯏꯕꯅ ꯍꯦꯂꯣꯏ ꯑꯇꯣꯟꯕꯤ ꯐꯝꯕꯥꯜ ꯂꯥꯡꯕꯤꯔꯣ ꯍꯥꯏꯗꯨꯅ ꯂꯩꯁꯥꯕꯤꯗꯨ ꯅꯨꯄꯥ ꯑꯗꯨꯒ ꯃꯥꯌꯣꯛꯅꯅ ꯐꯝꯍꯜꯂꯦ꯫ ꯃꯥꯏꯕꯅ ꯅꯈꯣꯏ ꯑꯅꯤ ꯊꯨꯡꯅꯔꯣ ꯍꯥꯏꯗꯨꯅ ꯐꯔꯕ ꯂꯩꯋꯥ ꯀꯌꯥ ꯊꯤꯈ꯭ꯔꯦ,